ꯂꯣꯌꯥꯂꯝ ꯏ-ꯄꯥꯎ ꯇꯥꯕꯤꯔꯤꯕ ꯈꯨꯗꯤꯡꯃꯛꯄꯨ ꯍꯨꯏꯗ꯭ꯔꯣꯝ ꯁꯨꯁꯃꯤꯇꯥꯅ ꯅꯨꯃꯤꯗꯥꯡꯒꯤ ꯄꯥꯎ ꯄꯤꯖꯔꯤ꯫ ꯑꯍꯥꯟꯕꯗ ꯃꯔꯨꯑꯣꯏꯕ ꯍꯦꯗꯂꯥꯏꯟ꯫ ꯇꯣꯔꯕꯨꯡ ꯑꯃꯁꯨꯡ ꯐꯒꯣꯛꯆꯥꯎ ꯏꯈꯩꯗ ꯄꯥꯝꯕꯩꯅ ꯂꯨꯆꯤꯡꯕ UNLFꯀꯤ ꯗꯤꯖꯤꯒꯅꯦꯇꯦꯗ ꯀꯦꯝꯞ ꯊꯝꯂꯕ ꯈꯛꯇꯗ ꯈꯨꯟꯖꯥꯁꯤꯡ ꯅꯦ ꯇꯥꯅ ꯂꯩꯕ ꯉꯝꯒꯅꯤ ꯍꯥꯏꯅ ꯏꯄꯣꯝꯅ ꯐꯣꯡꯗꯣꯛꯈ꯭ꯔꯦ꯫ ꯗꯦꯜꯂꯤꯗꯒꯤ ꯁꯥꯟꯇꯤꯒꯤ ꯄꯥꯎꯖꯦꯜ ꯄꯨꯗꯨꯅ ꯁꯥꯏꯀꯜ ꯊꯧꯔꯛꯈꯤꯕ ꯃꯥꯂꯦꯝ ꯊꯣꯉꯥꯝ ꯉꯁꯤ ꯀꯪꯂꯥꯗ ꯊꯨꯡꯈ꯭ꯔꯦ꯫ ꯇꯣꯔꯕꯨꯡꯒꯤ ꯑꯦꯇꯦꯛꯇ ꯆꯦꯟꯅꯕ ꯀꯨꯀꯤ ꯇꯦꯔꯣꯔꯤꯁꯠꯁꯤꯡ ꯑꯦꯛꯁꯟ ꯂꯧꯒꯅꯤ, ꯔꯤꯁꯦꯇꯜꯃꯦꯟꯠ ꯃꯈꯥ ꯆꯠꯊꯍꯜꯂꯒꯅꯤ ꯍꯥꯏꯅ GRꯅ ꯐꯣꯡꯗꯣꯛꯈ꯭ꯔꯦ꯫ ꯄꯥꯎ ꯁꯟꯗꯣꯛꯅ ꯄꯤꯖꯔꯤ꯫ ꯇꯣꯔꯕꯨꯡ ꯑꯃꯁꯨꯡ ꯐꯩꯒꯥꯛꯆꯥꯎ ꯏꯈꯩꯗ ꯄꯥꯝꯕꯩꯅ ꯂꯨꯆꯤꯡꯕ UNLFꯀꯤ ꯗꯤꯖꯤꯒꯅꯦꯇꯦꯗ ꯀꯦꯝꯞ ꯊꯝꯂꯕ ꯈꯛꯇꯗ ꯈꯨꯟꯖꯥꯁꯤꯡ ꯅꯦ ꯇꯥꯅ ꯂꯩꯕ ꯉꯝꯒꯅꯤ ꯍꯥꯏꯅ ꯏꯄꯣꯝꯅ ꯐꯣꯡꯗꯣꯔꯛꯂꯤ꯫ ꯆꯨꯔꯆꯥꯟꯄꯨꯔ ꯗꯤꯁꯇ꯭ꯔꯤꯛꯀ ꯂꯣꯟꯅꯔꯤꯕ ꯕꯤꯁꯅꯨꯄꯨꯔ ꯗꯤꯁꯇ꯭ꯔꯤꯛꯀꯤ ꯇꯣꯔꯕꯨꯡ ꯑꯃꯁꯨꯡ ꯐꯩꯒꯥꯛꯆꯥꯎ ꯏꯈꯩꯒꯤ ꯃꯐꯝꯁꯤꯡꯗ ꯂꯩꯉꯥꯛꯅ ꯌꯥꯅ ꯆꯦꯔꯣꯜ ꯄꯤꯅꯔꯤꯕ ꯄꯥꯝꯕꯩꯅ ꯂꯨꯆꯤꯡꯕ UNLFꯀꯤ ꯗꯤꯖꯤꯒꯅꯦꯇꯦꯗ ꯀꯦꯝꯞ ꯊꯝꯗꯨꯅ ꯈꯨꯜ ꯉꯥꯛꯂꯕ ꯃꯇꯝꯗꯇ ꯈꯨꯟꯖꯥꯁꯤꯡ ꯅꯦ ꯇꯥꯕ ꯄꯨꯟꯁꯤ ꯃꯍꯤꯡ ꯑꯃꯗ ꯂꯩꯕ ꯉꯝꯒꯅꯤ ꯍꯥꯏꯅ ꯏꯟꯗꯤꯖꯤꯅꯁ ꯄꯤꯄꯜꯁ ꯑꯣꯔꯒꯅꯥꯏꯖꯦꯁꯟ, ꯏꯄꯣꯝꯒꯤ ꯚꯥꯏꯁ ꯄ꯭ꯔꯁꯤꯗꯦꯟꯠ ꯈꯨꯃꯟꯊꯦꯝ ꯆꯟꯗ꯭ꯔꯃꯅꯤꯅ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈ꯭ꯔꯦ꯫ MPCM, ꯄꯂꯦꯝ, ꯑꯅꯧꯕ ꯁꯦꯟꯃꯤꯠꯂꯣꯟ, MPF ꯑꯃꯗꯤ WMOꯅꯆꯤꯡꯕ ꯂꯨꯞ ꯀꯌꯥꯅ ꯁꯔꯨꯛ ꯌꯥꯗꯨꯅ ꯄꯥꯡꯊꯣꯛꯈꯤꯕ ꯄꯥꯎꯒꯤ ꯃꯤꯐꯝ ꯑꯗꯨꯗ ꯏꯄꯣꯝꯒꯤ ꯚꯥꯏꯁ ꯄ꯭ꯔꯁꯤꯗꯦꯟꯠ ꯈꯨꯃꯟꯊꯦꯝ ꯆꯟꯗ꯭ꯔꯃꯅꯤꯅ ꯃꯈꯥ ꯇꯥꯅ ꯍꯥꯏꯈꯤꯕꯗ, ꯀꯥꯡꯂꯨꯞꯀꯤ ꯏꯔꯥꯡ ꯑꯁꯤꯒꯤ ꯃꯅꯨꯡꯗ ꯃꯃꯥꯡꯗ ꯊꯣꯛꯈꯤꯕ ꯊꯧꯗꯣꯛ ꯀꯌꯥꯗ ꯁꯦꯟꯇ꯭ꯔꯦꯜ ꯐꯣꯔꯁꯁꯤꯡꯅ ꯇꯨꯃꯤꯟꯅ ꯂꯩꯔꯒ PR ꯂꯩꯉꯥꯛ ꯂꯩꯔꯤꯉꯩ ꯃꯅꯨꯡꯗ ꯍꯟꯗꯛ ꯐꯩꯒꯥꯛꯆꯥꯎ ꯏꯈꯩꯗ ꯀꯨꯀꯤꯁꯤꯡꯅ ꯅꯣꯡꯃꯩ ꯌꯥꯎꯅ ꯕꯣꯝ ꯀꯥꯞꯁꯤꯟꯗꯨꯅ ꯂꯥꯟꯗꯥꯔꯛꯈꯤꯕ ꯑꯗꯨꯒꯤ ꯃꯇꯥꯡꯗ ꯁꯦꯟꯇ꯭ꯔꯦꯜ ꯐꯣꯔꯁꯁꯤꯡꯅ ꯊꯤꯖꯤꯟꯅꯕ ꯍꯧꯔꯒꯅꯤ ꯍꯥꯏꯔꯤꯕ ꯑꯁꯤ ꯏꯀꯥꯏ ꯈꯪꯗꯕꯒꯤ ꯀꯪ ꯀꯣꯠꯄ ꯑꯣꯏꯅ ꯃꯃꯥꯡꯗ ꯊꯣꯛꯈꯤꯕ ꯑꯁꯣꯏꯕꯁꯤꯡ ꯑꯃꯁꯨꯡ ꯃꯤꯌꯥꯝꯒꯤ ꯃꯥꯡꯈꯤꯕ ꯊꯥꯖꯕꯁꯤꯡ ꯑꯗꯨ ꯊꯥꯖꯅꯕ ꯂꯥꯜꯍꯧ ꯑꯃ ꯑꯣꯏꯅ ꯆꯠꯊꯔꯛꯂꯦ ꯇꯥꯛꯄꯅꯤ꯫ ꯂꯥꯟ ꯑꯁꯤꯅ ꯃꯔꯝ ꯑꯣꯏꯔꯒ ꯂꯥꯟꯖꯦꯟꯅꯗꯨꯅ ꯂꯩꯔꯤꯕ IDPꯁꯤꯡ ꯃꯁꯥꯒꯤ ꯃꯌꯨꯝꯗ ꯍꯟꯖꯤꯟꯅꯕ ꯏꯟꯗꯤꯌꯥ ꯑꯃꯁꯨꯡ ꯃꯅꯤꯄꯨꯔ ꯂꯩꯉꯥꯛꯅ ꯂꯧꯈꯠꯂꯛꯂꯤꯕ ꯈꯣꯡꯊꯥꯡ ꯑꯁꯤ ꯌꯥꯝꯅ ꯅꯨꯡꯉꯥꯏ, ꯑꯗꯨꯕꯨ ꯃꯊꯪ ꯃꯊꯪ ꯍꯟꯖꯤꯜꯂꯕ ꯃꯇꯨꯡꯗ ꯐꯩꯒꯥꯛꯆꯥꯎ ꯏꯈꯩꯒꯤ IDPꯁꯤꯡ ꯍꯟꯖꯤꯟꯕꯒꯤ ꯅꯣꯡꯉꯥꯟꯕꯗ ꯀꯨꯀꯤ ꯈꯨꯠꯂꯥꯏ ꯄꯥꯏꯕꯁꯤꯡꯅ ꯅꯨꯃꯤꯗꯥꯡꯗ ꯕꯣꯝ ꯌꯥꯎꯅ ꯅꯣꯡꯃꯩ ꯀꯌꯥ ꯀꯥꯞꯊꯔꯛꯄ ꯑꯁꯤ ꯑꯀꯟꯕ ꯃꯑꯣꯡꯗ ꯀꯟꯗꯦꯝ ꯇꯧꯏ꯫ ꯂꯣꯏꯅꯅ ꯊꯧꯗꯣꯛ ꯑꯗꯨꯒꯤ ꯅꯣꯡꯉꯥꯟꯕꯒ ꯉꯁꯤꯒꯤ ꯄꯥꯎꯒꯤ ꯃꯤꯐꯝ ꯑꯁꯤꯗ ꯌꯥꯎꯔꯤꯕ ꯂꯨꯞꯁꯤꯡ ꯑꯁꯤꯒꯤ ꯊꯧꯃꯤꯁꯤꯡ ꯄꯨꯟꯅ ꯆꯠꯇꯨꯅ ꯃꯐꯝ ꯑꯗꯨꯒꯤ ꯏꯃꯥ ꯏꯕꯦꯜꯁꯤꯡ ꯎꯅꯔꯨꯕ ꯃꯇꯝꯗ ꯁꯦꯀ꯭ꯌꯨꯔꯤꯇꯤ ꯂꯩꯅ ꯂꯩꯅ ꯄ꯭ꯔꯖꯥꯁꯤꯡꯕꯨ ꯉꯥꯛꯄ ꯉꯝꯂꯣꯏꯗꯕ ꯑꯣꯏꯔꯗꯤ ꯍꯥꯏꯕꯗꯤ ꯂꯩꯉꯥꯛ ꯀꯌꯥꯅ ꯆꯦꯔꯣꯜ ꯄꯤꯅꯔꯤꯕ ꯄꯥꯝꯕꯩꯅ ꯂꯨꯆꯤꯡꯕ UNLFꯀꯤ ꯗꯤꯖꯤꯒꯅꯦꯇꯦꯗ ꯀꯦꯝꯞ ꯃꯐꯝ ꯑꯗꯨꯗ ꯁꯥꯕꯤꯗꯨꯅ ꯊꯝꯕꯤꯔꯣ꯫ ꯃꯈꯣꯏꯅ ꯑꯣꯏꯅ ꯉꯥꯛꯍꯜꯂꯒꯦ ꯍꯥꯏꯅ ꯂꯩꯉꯥꯛꯅ ꯑꯄꯤꯜ ꯇꯧꯔꯤꯕ ꯋꯥꯐꯝ ꯑꯁꯤ ꯃꯤꯌꯥꯝꯅ ꯁꯄꯣꯔꯠ ꯇꯧꯏ꯫ ꯂꯣꯏꯅꯅ ꯍꯥꯏꯔꯤꯕ ꯈꯣꯡꯊꯥꯡ ꯑꯁꯤ ꯑꯊꯨꯕ ꯃꯇꯝꯗ ꯂꯧꯈꯠꯄꯤꯌꯨ ꯍꯥꯏꯅ ꯃꯔꯤ ꯂꯩꯅꯕꯁꯤꯡꯗ ꯑꯄꯤꯜ ꯇꯧꯔꯤ ꯍꯥꯏꯅꯁꯨ ꯐꯣꯡꯗꯣꯔꯛꯂꯤ꯫ ꯗꯦꯜꯂꯤꯗꯒꯤ ꯁꯥꯟꯇꯤꯒꯤ ꯄꯥꯎꯖꯦꯜ ꯄꯨꯗꯨꯅ ꯁꯥꯏꯀꯜ ꯊꯧꯔꯛꯈꯤꯕ ꯃꯥꯂꯦꯝ ꯊꯣꯉꯥꯝ ꯉꯁꯤ ꯀꯪꯂꯥꯗ ꯊꯨꯡꯈ꯭ꯔꯦ꯫ ꯁꯥꯏꯀ꯭ꯂꯤꯡ ꯐꯣꯔ ꯄꯤꯁ ꯍꯥꯏꯕ ꯁꯥꯟꯇꯤꯒꯤ ꯄꯥꯎꯖꯦꯜ ꯄꯨꯗꯨꯅ ꯍꯧꯈꯤꯕ ꯑꯣꯛꯇꯣꯕꯔ 2ꯗꯒꯤ ꯗꯦꯜꯂꯤꯒꯤ ꯀꯨꯇꯨꯕ ꯃꯤꯅꯥꯔꯗꯒꯤ ꯁꯥꯏꯀꯜ ꯊꯧꯔꯛꯈꯤꯕ ꯇ꯭ꯔꯥꯟꯁꯖꯦꯟꯗꯔ ꯁꯣꯁꯤꯌꯦꯜ ꯑꯦꯛꯇꯤꯚꯤꯁ ꯃꯥꯂꯦꯝ ꯊꯣꯉꯥꯝ ꯀꯨꯀꯤꯒꯤ ꯒ꯭ꯔꯨꯞ ꯀꯌꯥꯅ ꯀꯥꯡꯄꯣꯛꯄꯤ ꯂꯥꯟꯗꯨꯅ ꯆꯠꯄ ꯌꯥꯔꯣꯏ ꯍꯥꯏꯅ ꯑꯊꯤꯡꯕ ꯀꯌꯥ ꯄꯤꯔꯕꯁꯨ ꯉꯁꯤ ꯑꯁꯣꯏ ꯑꯉꯥꯝ ꯌꯥꯎꯗꯅ ꯏꯇꯤꯍꯥꯁꯤꯛ ꯑꯣꯏꯔꯕ ꯀꯪꯂꯥ ꯃꯃꯥꯡꯗ ꯊꯨꯡꯂꯈ꯭ꯔꯦ꯫ ꯃꯥꯂꯦꯝ ꯊꯣꯉꯥꯝꯅ ꯀꯪꯂꯥꯗ ꯊꯨꯡꯂꯕꯗ ꯁꯣꯁꯥꯏꯇꯤ ꯑꯁꯤꯒꯤ ꯇꯣꯉꯥꯟ ꯇꯣꯉꯥꯟꯕ ꯁꯦꯛꯁꯟ ꯀꯌꯥꯒꯤ ꯃꯤꯑꯣꯏꯁꯤꯡꯅ ꯃꯍꯥꯛꯄꯨ ꯂꯩ ꯄꯔꯦꯡ ꯍꯨꯛꯇꯨꯅ ꯍꯔꯥꯎ ꯇꯔꯥꯝꯅ ꯑꯣꯛꯈꯤ꯫ ꯃꯇꯨꯡꯗ ꯀꯪꯂꯥꯗ ꯂꯩꯕ ꯂꯣꯏꯁꯪꯗ ꯆꯪꯗꯨꯅ ꯂꯥꯏ ꯈꯨꯔꯨꯝꯈꯤ꯫ ꯃꯗꯨꯒꯤ ꯃꯇꯨꯡ ꯈ꯭ꯋꯥꯏꯔꯝꯕꯟ ꯀꯩꯊꯦꯜꯒꯤ ꯏꯃꯥꯁꯤꯡꯅ ꯃꯍꯥꯛꯄꯨ ꯍꯔꯥꯎ ꯇꯔꯥꯝꯅ ꯑꯣꯛꯈꯤ꯫ ꯃꯥꯂꯦꯝ ꯊꯣꯉꯥꯝꯅ ꯃꯍꯥꯛꯀꯤ ꯁꯥꯟꯇꯤ ꯄꯨꯕ ꯄꯥꯎꯖꯦꯜ ꯈꯣꯡꯆꯠ ꯑꯁꯤꯒ ꯃꯔꯤ ꯂꯩꯅꯅ ꯄꯥꯎꯃꯤꯁꯤꯡꯗ ꯐꯣꯡꯗꯣꯛꯈꯤꯕꯗ, ꯑꯍꯥꯟꯕ ꯐꯦꯖꯀꯤ ꯑꯣꯏꯅ ꯁꯥꯏꯀ꯭ꯂꯤꯡ ꯐꯣꯔ ꯄꯤꯁ ꯍꯥꯏꯕ ꯊꯤꯝ ꯑꯁꯤꯗ ꯍꯧꯈꯤꯕ ꯑꯣꯛꯇꯣꯕꯔ 2ꯗꯒꯤ ꯏꯝꯐꯥꯜ ꯇꯝꯅ ꯁꯥꯏꯀꯜ ꯊꯧꯔꯛꯈꯤꯕꯅꯤ꯫ ꯂꯣꯏꯅꯅ ꯉꯁꯤ ꯀꯪꯂꯥꯗ ꯊꯨꯡꯂꯕꯒ ꯂꯣꯏꯅꯅ ꯂꯥꯛꯀꯗꯧꯔꯤꯕ ꯏꯪ 2027ꯇ ꯑꯅꯤꯁꯨꯕ ꯐꯦꯖꯀꯤ ꯀꯦꯝꯄꯦꯟ ꯄꯥꯡꯊꯣꯛꯀꯅꯤ ꯍꯥꯏꯔꯤ꯫ ꯇꯣꯔꯕꯨꯡꯒꯤ ꯑꯦꯇꯦꯛꯇ ꯆꯦꯟꯅꯕ ꯀꯨꯀꯤ ꯇꯦꯔꯣꯔꯤꯁꯁꯤꯡ ꯑꯦꯛꯁꯟ ꯂꯧꯒꯅꯤ, ꯔꯤꯁꯦꯇꯜꯃꯦꯟꯠ ꯃꯈꯥ ꯆꯠꯊꯍꯜꯂꯒꯅꯤ ꯍꯥꯏꯅ GRꯅ ꯐꯣꯡꯗꯣꯔꯛꯂꯤ꯫ ꯊꯥ ꯑꯁꯤꯒꯤ 16ꯀꯤ ꯅꯨꯃꯤꯗꯥꯡ ꯄꯨꯡ 8ꯒ ꯃꯤꯅꯤꯠ 30 ꯔꯣꯝ ꯇꯥꯕꯗ ꯀꯥꯡꯂꯨꯞꯀꯤ ꯏꯔꯥꯡꯅ ꯂꯥꯟꯖꯦꯜꯂꯛꯇꯨꯅ ꯇꯣꯉꯥꯟ ꯇꯣꯉꯥꯟꯕ ꯔꯤꯂꯤꯐ ꯀꯦꯝꯞꯇ ꯂꯩꯔꯝꯕꯗꯒꯤ ꯅꯧꯅ ꯃꯌꯨꯝꯗ ꯍꯟꯖꯤꯟꯕꯗ ꯉꯥꯏꯔꯤꯕ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯇꯣꯔꯕꯨꯡ ꯑꯃꯁꯨꯡ ꯐꯒꯥꯛꯆꯥꯎ ꯏꯈꯥꯏꯒꯤ ꯈꯨꯟꯖꯥꯁꯤꯡꯗ ꯀꯨꯀꯤꯁꯤꯡꯅ ꯕꯣꯝ ꯑꯃꯁꯨꯡ ꯅꯣꯡꯃꯩ ꯀꯥꯞꯁꯤꯟꯗꯨꯅ ꯑꯦꯇꯦꯛ ꯆꯠꯊꯔꯛꯈꯤꯕ ꯊꯧꯗꯣꯛ ꯑꯗꯨꯒ ꯃꯔꯤ ꯂꯩꯅꯅ ꯉꯁꯤ ꯇꯣꯔꯕꯨꯡꯗ 19ꯁꯨꯕ ꯒꯣꯔꯈꯥ ꯔꯦꯖꯤꯃꯦꯟꯠꯀꯤ ꯀꯥꯡꯕꯨꯁꯤꯡꯅ ꯃꯐꯝ ꯑꯗꯨꯒꯤ ꯈꯨꯟꯖꯥꯁꯤꯡꯒ ꯂꯣꯏꯅꯅ ꯃꯤꯐꯝ ꯄꯥꯡꯊꯣꯛꯈ꯭ꯔꯦ꯫ ꯃꯤꯐꯝ ꯑꯗꯨꯗ 19 GRꯒꯤ ꯃꯥꯏꯀꯩꯗꯒꯤ ꯀꯨꯀꯤ ꯃꯤꯂꯤꯇꯦꯟꯠꯁꯤꯡꯒꯤ ꯃꯥꯏꯀꯩꯗꯒꯤ ꯇꯣꯔꯕꯨꯡꯒꯤ ꯃꯩꯇꯩ ꯈꯨꯟꯖꯥꯁꯤꯡꯗ ꯕꯣꯝ ꯑꯃꯁꯨꯡ ꯅꯣꯡꯃꯩ ꯀꯥꯞꯁꯤꯟꯕꯒꯤ ꯊꯕꯛ ꯃꯈꯥ ꯇꯥꯅ ꯆꯠꯊꯍꯜꯂꯔꯣꯏ꯫ ꯃꯐꯝ ꯑꯗꯨꯗꯒꯤ ꯂꯥꯟꯖꯦꯟꯅꯈ꯭ꯔꯕ ꯃꯤꯑꯣꯏꯁꯤꯡ ꯃꯈꯥ ꯇꯥꯅ ꯑꯃꯨꯛ ꯍꯟꯅ ꯅꯧꯅ ꯈꯨꯟꯗꯥ ꯂꯩꯇꯥꯍꯟꯅꯕꯒꯤ ꯊꯕꯛ ꯉꯁꯤꯗꯒꯤ ꯍꯧꯍꯜꯂꯒꯅꯤ꯫ ꯆꯦꯟꯅꯔꯤꯕ ꯀꯨꯀꯤ ꯈꯨꯠꯂꯥꯏ ꯄꯥꯏꯕꯁꯤꯡ ꯑꯗꯨꯒꯤ ꯃꯊꯛꯇ ꯑꯀꯟꯕ ꯑꯦꯛꯁꯟ ꯂꯧꯈꯠꯂꯒꯅꯤ ꯍꯥꯏꯅ ꯊꯥꯖꯕ ꯄꯤꯔꯝꯈ꯭ꯔꯦ ꯍꯥꯏꯔꯤ꯫ ꯊꯥ ꯑꯁꯤꯒꯤ 16ꯀꯤ ꯅꯨꯃꯤꯗꯥꯡꯗ ꯀꯨꯀꯤ ꯃꯤꯂꯤꯇꯦꯟꯠꯁꯤꯡꯅ ꯇꯣꯔꯕꯨꯡ ꯑꯃꯁꯨꯡ ꯐꯒꯥꯛꯆꯥꯎ ꯏꯈꯥꯏꯗ ꯑꯦꯇꯦꯛ ꯆꯠꯊꯔꯛꯈꯤꯕ ꯑꯗꯨꯒ ꯃꯔꯤ ꯂꯩꯅꯅ ꯁꯦꯀ꯭ꯌꯨꯔꯤꯇꯤꯅ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯕ ꯀꯪꯕꯥꯏꯒꯤ ꯑꯦꯔꯤꯌꯥꯗ ꯊꯤꯕ ꯍꯨꯝꯕꯒꯤ ꯊꯕꯛ ꯆꯠꯊꯕꯗ IED 16 ꯐꯥꯒꯠꯈ꯭ꯔꯦ ꯍꯥꯏꯔꯤ꯫ ꯄꯥꯎꯒꯤ ꯃꯔꯛ ꯊꯠꯅ ꯂꯣꯌꯥꯂꯝ ꯏ-ꯄꯥꯎ ꯇꯥꯕꯤꯔꯤꯕ ꯈꯨꯗꯤꯡꯃꯛꯅ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯗꯨꯅ ꯁꯕꯁꯀ꯭ꯔꯥꯏꯕꯔ ꯃꯁꯤꯡ ꯍꯦꯟꯒꯠꯍꯟꯕꯗ ꯑꯗꯣꯝꯁꯨ ꯃꯇꯦꯡ ꯄꯥꯡꯕꯤꯌꯨ꯫ ꯆꯍꯤ ꯅꯧꯔꯤꯕꯤ ꯃꯁꯨꯅꯨꯄꯤꯗ ꯁꯦꯛꯆꯨꯑꯦꯜ ꯑꯦꯁꯣꯜꯠ ꯆꯠꯊꯔꯨꯕꯒꯤ ꯀꯣꯔꯠꯅ ꯃꯔꯥꯜ ꯂꯩꯔꯦ ꯍꯥꯏꯅ ꯂꯥꯎꯊꯣꯛꯈ꯭ꯔꯦ꯫ ꯆꯍꯤ ꯅꯧꯔꯤꯕꯤ ꯃꯁꯨꯅꯨꯄꯤꯗ ꯁꯦꯛꯆꯨꯑꯦꯜ ꯑꯦꯁꯣꯜꯠ ꯆꯠꯊꯔꯨꯕ ꯃꯤꯑꯣꯏ ꯑꯃ ꯐꯥꯁ꯭ꯠ ꯇ꯭ꯔꯦꯛ ꯀꯣꯔꯠ ꯅꯝꯕꯔ 1 ꯃꯅꯤꯄꯨꯔꯒꯤ ꯁ꯭ꯄꯦꯁꯤꯑꯦꯜ ꯖꯖ R.K. ꯕꯦꯝꯆꯥ ꯗꯦꯕꯤꯅ ꯃꯔꯥꯜ ꯂꯩꯔꯦ ꯂꯥꯎꯊꯣꯛꯈ꯭ꯔꯦ꯫ ꯑꯊꯨꯕ ꯃꯇꯝꯗ ꯁꯦꯟꯇꯦꯟꯁ ꯍꯤꯌꯔꯤꯡ ꯆꯠꯊꯔꯒꯅꯤ꯫ ꯄꯣꯛꯁꯣ ꯑꯦꯛ 2012ꯒꯤ ꯁꯦꯛꯁꯟ 6ꯀꯤ ꯃꯈꯥꯗ ꯃꯔꯥꯜ ꯂꯩꯔꯦ ꯍꯥꯏꯅ ꯂꯥꯎꯊꯣꯛꯈ꯭ꯔꯕ ꯃꯤꯑꯣꯏ ꯑꯗꯨ ꯏꯝꯐꯥꯜ ꯏꯁ꯭ꯠ ꯗꯤꯁꯇ꯭ꯔꯤꯛꯀꯤ ꯂꯝꯂꯥꯏ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯄꯧꯔꯥꯕꯤ ꯃꯌꯥꯏ ꯂꯩꯀꯥꯏꯗꯒꯤ ꯅꯣꯡꯊꯣꯝꯕꯝ ꯃꯙꯨꯃꯪꯒꯣꯜ, ꯆꯍꯤ 65 ꯀꯧꯏ꯫ ꯏꯪ ꯀꯨꯝꯖꯥ 2022ꯒꯤ ꯑꯣꯒꯁ꯭ꯠ 7 ꯏꯝꯐꯥꯜ ꯏꯁ꯭ꯠ ꯗꯤꯁꯇ꯭ꯔꯤꯛꯀꯤ ꯋꯤꯃꯦꯟ ꯄꯨꯂꯤꯁ ꯁ꯭ꯇꯦꯁꯟꯒꯤ ꯑꯣꯐꯤꯁꯔ ꯏꯟꯆꯥꯔꯖ ꯚꯤꯛꯇꯤꯝ ꯑꯗꯨꯒꯤ ꯑꯄꯣꯛꯄꯅ ꯋꯥꯀꯠꯂꯛꯈꯤꯕꯅꯤ꯫ ꯀꯦꯁ ꯑꯁꯤꯒ ꯃꯔꯤ ꯂꯩꯅꯅ ꯏꯟꯚꯦꯁꯇꯤꯒꯦꯁꯟ ꯆꯠꯊꯔꯕ ꯃꯇꯨꯡꯗ ꯏꯪ ꯀꯨꯝꯖꯥ 2022ꯒꯤ ꯑꯣꯒꯁ꯭ꯠ 7ꯀꯤ ꯅꯨꯡꯊꯤꯜ ꯄꯨꯡ 2 ꯇꯥꯕ ꯃꯇꯝꯗ ꯅꯣꯡꯊꯣꯝꯕꯝ ꯃꯙꯨꯃꯪꯒꯣꯜ ꯍꯥꯏꯔꯤꯕ ꯑꯦꯀ꯭ꯌꯨꯁ ꯑꯗꯨ ꯂꯝꯂꯥꯏ ꯄꯨꯂꯤꯁꯀꯤ ꯇꯤꯝ ꯑꯃꯅ ꯐꯥꯈꯤ꯫ ꯏꯝꯐꯥꯜ ꯏꯁ꯭ꯠꯀꯤ ꯗ꯭ꯌꯨꯇꯤ ꯃꯦꯖꯤꯁꯇ꯭ꯔꯦꯠꯀꯤ ꯃꯃꯥꯡꯗ ꯄꯨꯊꯣꯛꯂꯕ ꯃꯇꯨꯡꯗ ꯅꯨꯃꯤꯠ 4ꯅꯤꯒꯤ ꯔꯤꯃꯥꯟ ꯂꯧꯊꯈꯤ꯫ ꯚꯤꯛꯇꯤꯝ ꯑꯣꯏꯍꯧꯔꯤꯕꯤ ꯅꯨꯄꯤꯃꯆꯥ ꯑꯗꯨꯒꯤ ꯃꯇꯥꯡꯗ ꯊꯕꯛ ꯊꯧꯔꯝꯁꯤꯡ ꯂꯧꯈꯠꯅꯕ ꯆꯥꯏꯜ ꯋꯦꯜꯐꯦꯌꯔ ꯀꯃꯤꯇꯤ ꯏꯝꯐꯥꯜ ꯏꯁ꯭ꯠꯀꯤ ꯆꯦꯌꯔꯄꯔꯁꯟꯗ ꯔꯤꯄꯣꯔꯠ ꯑꯃꯁꯨ ꯄꯤꯁꯤꯟꯈꯤ꯫ ꯚꯤꯛꯇꯤꯝ ꯑꯣꯏꯔꯤꯕꯤ ꯅꯨꯄꯤꯃꯆꯥ ꯑꯗꯨꯅ ꯐꯣꯡꯗꯣꯔꯛꯄꯒꯤ ꯃꯇꯨꯡ ꯏꯟꯅ, ꯏꯪ ꯀꯨꯝꯖꯥ 2021ꯒꯤ ꯑꯣꯛꯇꯣꯕꯔ ꯑꯃꯁꯨꯡ ꯅꯕꯦꯝꯕꯔꯗ ꯃꯄꯨꯕꯣꯛꯅ ꯃꯍꯥꯛꯄꯨ ꯀꯌꯥꯔꯛ ꯍꯟꯅ ꯁꯦꯛꯆꯨꯑꯦꯜ ꯑꯦꯁꯣꯜꯠ ꯆꯠꯊꯈꯤ ꯍꯥꯏꯔꯤ꯫ ꯔꯥꯖ꯭ꯌ ꯁꯚꯥꯗ ꯖꯤ ꯔꯥꯝ ꯖꯤ ꯕꯤꯜ ꯄꯥꯁ ꯇꯧꯈ꯭ꯔꯦ, ꯅꯤꯡꯊꯝ ꯃꯤꯐꯝ ꯂꯣꯏꯁꯤꯟꯈ꯭ꯔꯦ꯫ ꯑꯣꯄꯣꯖꯤꯁꯟꯒꯤ ꯆꯔꯥꯡꯅꯕ ꯃꯔꯛꯇ Mahatma Gandhi National Rural Employment Guarantee Act, MGNREGAꯒꯤ ꯃꯤꯍꯨꯠ ꯁꯤꯟꯒꯗꯕ ꯑꯅꯧꯕ ꯂꯦꯖꯤꯁꯂꯦꯁꯟ ꯑꯃ ꯔꯥꯖ꯭ꯌ ꯁꯚꯥꯗ ꯄꯥꯁ ꯇꯧꯈ꯭ꯔꯦ꯫ ꯄ꯭ꯔꯁꯤꯗꯦꯟꯠꯅ ꯑꯌꯥꯕ ꯍꯦꯛ ꯄꯤꯔꯛꯄꯒ ꯑꯦꯛ ꯑꯣꯟꯗꯨꯅ ꯆꯠꯅꯔꯒꯅꯤ꯫ ꯍꯧꯈꯤꯕ ꯅꯣꯡꯌꯥꯏ ꯃꯇꯨꯡꯗ ꯃꯤꯀꯨꯞ ꯈꯔꯈꯛ ꯈꯟꯅꯔꯒ ꯔꯥꯖ꯭ꯌ ꯁꯚꯥꯗ Viksit Bharat Guarantee for Rozgar and Ajeevika Mission Gramin bill voice ꯚꯣꯠꯇ pass ꯇꯧꯈꯤꯕꯅꯤ꯫ ꯃꯗꯨꯒꯤ ꯃꯃꯥꯡꯗ ꯂꯣꯛ ꯁꯚꯥꯅ ꯕꯤꯜ ꯑꯁꯤ ꯄꯥꯁ ꯇꯧꯈ꯭ꯔꯕꯅꯤ꯫ ꯑꯅꯧꯕ ꯂꯦꯖꯤꯁꯂꯦꯁꯟ ꯑꯁꯤꯒꯤ ꯃꯇꯨꯡ ꯏꯟꯅ ꯈꯨꯡꯒꯪ ꯌꯨꯝꯊꯣꯡ ꯈꯨꯗꯤꯡꯃꯛ ꯆꯍꯤ ꯑꯃꯗ ꯅꯨꯃꯤꯠ 125ꯅꯤ ꯊꯕꯛ ꯄꯤꯒꯗꯧꯔꯤ꯫ ꯑꯣꯄꯣꯖꯤꯁꯟꯒꯤ ꯃꯥꯏꯀꯩꯗꯒꯤ ꯌꯥꯝꯅ ꯀꯟꯅ ꯕꯤꯜ ꯑꯁꯤ ꯄꯥꯁ ꯇꯧꯍꯟꯗꯅꯕ ꯍꯣꯠꯅꯈꯤ꯫ ꯑꯗꯨꯕꯨ ꯂꯣꯛ ꯁꯚꯥ ꯑꯃꯁꯨꯡ ꯔꯥꯖ꯭ꯌ ꯁꯚꯥ ꯑꯅꯤꯃꯛꯇ MP ꯃꯁꯤꯡ ꯂꯩꯇꯕꯅ ꯃꯔꯝ ꯑꯣꯏꯔꯒ ꯕꯤꯜ ꯑꯁꯤꯕꯨ ꯊꯤꯡꯕ ꯉꯝꯈꯤꯗꯦ꯫ ꯑꯣꯄꯣꯖꯤꯁꯟꯅ ꯌꯥꯝꯅ ꯀꯟꯅ ꯌꯥꯅꯤꯡꯗꯕ ꯐꯣꯡꯗꯣꯛꯂꯤꯕꯁꯤꯡꯒꯤ ꯃꯅꯨꯡꯗ ꯁꯦꯟꯇꯔꯅ ꯆꯥꯗ 60 ꯑꯗꯨꯒ ꯁ꯭ꯇꯦꯠꯅ ꯆꯥꯗ 40 ꯄꯨꯊꯣꯛꯄꯒꯤ ꯊꯕꯛ ꯃꯇꯧ ꯑꯁꯤꯅꯤ꯫ ꯌꯥꯅꯤꯡꯕ ꯌꯥꯅꯤꯡꯗꯕ ꯆꯌꯦꯠꯅꯔꯤꯉꯩꯒꯤ ꯃꯔꯛꯇ ꯕꯤꯜ ꯑꯁꯤ ꯄꯥꯁ ꯇꯧꯔꯝꯂꯒ ꯍꯥꯎꯁ ꯑꯅꯤꯃꯛ ꯃꯇꯝ ꯁꯤꯅꯦ ꯗꯥꯏ ꯑꯦꯖꯣꯔꯟ ꯇꯧꯈꯤ꯫ ZUFꯅ UG group ꯑꯃꯠꯇꯒ ꯃꯔꯤ ꯂꯩꯅꯗꯦ ꯍꯥꯏꯅ ꯐꯣꯡꯗꯣꯔꯛꯂꯤ꯫ ꯃꯥꯎꯟꯠ ꯑꯔꯥꯔꯠꯀꯤ ꯔꯤꯍꯦꯕꯤꯂꯤꯇꯦꯁꯟ ꯀꯦꯝꯄꯔꯁꯤꯡꯅ ZUFꯀꯤ ꯃꯊꯛꯇ ꯁꯤꯔꯛꯂꯤꯕ ꯃꯔꯥꯜꯁꯤꯡ ꯑꯗꯨ ꯌꯨꯝꯐꯝ ꯌꯥꯎꯗꯦ꯫ ZUFꯅ ꯖꯂꯤꯌꯥꯡꯔꯣꯡ ꯏꯟꯄꯨꯏ ꯑꯃꯁꯨꯡ ꯏꯟꯗꯤꯖꯤꯅꯁ ꯄꯤꯄꯜꯁꯤꯡꯒꯤ ꯄꯥꯔꯤ ꯄꯨꯔꯤꯒꯤ ꯑꯣꯏꯕ ꯂꯝꯁꯤꯡꯗ ꯑꯥꯏꯟ ꯀꯥꯏꯅ ꯊꯥꯔꯤꯕ ꯅꯥꯔꯀꯣ ꯄꯣꯄꯤ ꯄ꯭ꯂꯥꯟꯇꯦꯁꯟꯒꯤ ꯃꯥꯡꯍꯟ ꯇꯥꯛꯍꯟꯕꯒꯤ ꯊꯕꯛꯁꯤꯡ ꯆꯠꯊꯕꯗ ꯑꯟꯗꯔꯒ꯭ꯔꯥꯎꯟ ꯒ꯭ꯔꯨꯞ ꯑꯃꯠꯇꯒ ꯃꯔꯤ ꯂꯩꯅꯕ ꯂꯩꯇꯦ ꯍꯥꯏꯅ ZUFꯀꯤ ꯃꯤꯅꯤꯁꯇ꯭ꯔꯤ ꯑꯣꯐ ꯏꯟꯐꯣꯔꯃꯦꯁꯟ ꯑꯦꯟ ꯄꯕ꯭ꯂꯤꯁꯤꯇꯤꯒꯤ ꯃꯥꯏꯀꯩꯗꯒꯤ ꯐꯣꯡꯗꯣꯔꯛꯂꯤ꯫ ꯃꯈꯥ ꯇꯥꯅ ꯍꯥꯏꯔꯤꯕꯅ, ꯍꯥꯏꯔꯤꯕ ꯈꯣꯡꯊꯥꯡ ꯑꯁꯤ ꯂꯨꯞ ꯑꯁꯤꯅ ꯅꯥꯔꯀꯣ ꯇꯦꯔꯣꯔꯤꯖꯝ ꯑꯃꯁꯨꯡ ꯑꯥꯏꯟ ꯀꯥꯏꯅ ꯂꯝ ꯈꯣꯞꯆꯤꯟꯗꯨꯅ ꯈꯨꯟꯗꯥꯔꯤꯕꯁꯤꯡꯒꯤ ꯃꯊꯛꯇ ꯑꯀꯟꯕ ꯑꯦꯛꯁꯟ ꯆꯠꯊꯅꯕ ꯐꯤꯔꯦꯞꯀꯤ ꯃꯅꯨꯡ ꯆꯟꯅ ꯄꯥꯡꯊꯣꯛꯄꯅꯤ꯫ ꯂꯨꯞ ꯑꯁꯤꯅ ꯖꯂꯤꯌꯥꯡꯔꯣꯡ ꯏꯟꯄꯨꯏꯒꯤ ꯃꯤꯌꯥꯝ ꯂꯝ ꯑꯃꯁꯨꯡ ꯔꯤꯁꯣꯔꯁꯁꯤꯡ ꯉꯥꯛ ꯁꯦꯟꯕꯒꯤ ꯆꯞ ꯆꯥꯕ ꯐꯤꯔꯦꯞ ꯂꯩ ꯍꯥꯏꯔꯤ꯫ ꯄꯦꯇ꯭ꯔꯣꯜ ꯄꯝꯞꯁꯤꯡꯗ ꯊꯥꯎ ꯍꯨꯔꯥꯟꯕ꯭ꯔꯥ, ꯄꯣꯠꯌꯥꯟ ꯇꯧꯁꯤꯟꯕ꯭ꯔꯥ ꯍꯥꯏꯅ ꯌꯦꯡꯒꯗꯧꯔꯤ꯫ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯇꯦꯜ ꯑꯥꯎꯠꯂꯦꯠꯁꯤꯡꯗ ꯌꯣꯜꯂꯤꯕ ꯄꯦꯇ꯭ꯔꯣꯜ ꯑꯃꯗꯤ ꯗꯤꯖꯜꯗ ꯄꯣꯠꯌꯥꯟ ꯌꯥꯎꯕ꯭ꯔꯥ ꯑꯃꯁꯨꯡ ꯂꯤꯇꯔ ꯐꯥꯅ ꯐꯪꯍꯜꯂꯤꯕ꯭ꯔꯥ ꯍꯥꯏꯕꯅꯆꯤꯡꯕ ꯂꯥꯛꯂꯤꯕ ꯖꯅꯨꯋꯥꯔꯤ 5ꯗꯒꯤ ꯌꯦꯡꯁꯤꯟꯕ ꯍꯧꯔꯒꯅꯤ ꯍꯥꯏꯅ Consumer Affairs, Food and Public Distribution, CAF&PDꯒꯤ ꯗꯤꯔꯦꯛꯇꯔꯅ ꯐꯣꯡꯗꯣꯔꯛꯂꯤ꯫ CAF&PDꯒꯤ ꯗꯤꯔꯦꯛꯇꯔ K ꯕꯣꯅꯣ ꯁꯤꯡꯅ ꯊꯥꯗꯣꯛꯈꯤꯕ ꯑꯣꯔꯗꯔ ꯑꯃꯒꯤ ꯃꯇꯨꯡ ꯏꯟꯅ, ꯁ꯭ꯇꯦꯠ ꯑꯁꯤꯗ ꯑꯣꯏꯜ ꯃꯥꯔꯀꯦꯇꯤꯡ ꯀꯝꯄꯅꯤꯒꯤ ꯃꯈꯥꯗ ꯍꯥꯡꯂꯤꯕ ꯔꯤꯇꯦꯜ ꯑꯥꯎꯠꯂꯦꯠꯁꯤꯡꯗ CAF&PD, Weight and Measures Department, Indian Oil Corporation Limited, Bharat Petroleum Corporation Limited, Hindustan Petroleum Corporation Limited ꯑꯃꯗꯤ ꯅꯌꯥꯔꯥ ꯏꯅꯔꯖꯤ ꯂꯤꯃꯤꯇꯦꯗꯀꯤ ꯑꯄꯨꯟꯕ ꯇꯤꯝ ꯑꯃꯅ ꯖꯣꯏꯟꯠ ꯏꯟꯁꯄꯦꯛꯁꯟ ꯆꯠꯊꯔꯒꯅꯤ꯫ ꯖꯣꯏꯟꯠ ꯏꯟꯁꯄꯦꯛꯁꯟ ꯇꯤꯝ ꯑꯗꯨꯅ ꯔꯤꯇꯦꯜ ꯑꯥꯎꯠꯂꯦꯠꯁꯤꯡꯗꯒꯤ ꯄꯦꯇ꯭ꯔꯣꯜ ꯑꯃꯁꯨꯡ ꯗꯤꯖꯜꯒꯤ ꯁꯦꯝꯄꯜ ꯂꯧꯔꯒ ꯏꯝꯐꯥꯜꯒꯤ IOCLꯗ ꯂꯩꯕ ꯂꯦꯕꯣꯔꯦꯇꯣꯔꯤꯗ ꯇꯦꯁ ꯇꯧꯗꯨꯅ ꯀꯌꯥ ꯌꯥꯝꯅ ꯁꯦꯡꯕ ꯊꯥꯎ ꯃꯤꯌꯥꯝꯗ ꯐꯪꯍꯜꯂꯤꯕꯒꯦ ꯍꯥꯏꯕꯗꯨ ꯌꯦꯡꯁꯤꯟꯒꯗꯧꯔꯤ꯫ ꯉꯥ ꯄꯨꯔꯛꯄ ꯇ꯭ꯔꯛ ꯍꯥꯏꯖꯦꯛ ꯇꯧꯔꯨꯕ ꯄꯥꯝꯕꯩꯅ ꯂꯨꯆꯤꯡꯕ UNLFꯀꯤ ꯃꯤꯑꯣꯏ ꯃꯔꯤ ꯐꯥꯔꯦ꯫ ꯃꯄꯥꯟꯗꯒꯤ ꯉꯥ ꯄꯨꯔꯛꯄ ꯇ꯭ꯔꯛ ꯍꯥꯏꯖꯦꯛ ꯇꯧꯕꯗ ꯄꯥꯝꯕꯩꯅ ꯂꯨꯆꯤꯡꯕ UNLFꯀꯤ ꯃꯤꯑꯣꯏ ꯃꯔꯤ ꯐꯥꯔꯦ꯫ ꯍꯥꯏꯖꯦꯛ ꯇ꯭ꯔꯛ ꯑꯗꯨ ꯌꯥꯎꯅ ꯉꯥꯁꯤꯡ ꯑꯗꯨꯕꯨ ꯔꯤꯀꯣꯚꯔ ꯇꯧꯔꯦ꯫ ꯃꯈꯥ ꯇꯥꯅ ꯍꯥꯏꯖꯦꯛ ꯇ꯭ꯔꯛ ꯑꯗꯨꯗꯒꯤ ꯉꯥꯒꯤ ꯕꯣꯛꯁꯁꯤꯡ ꯑꯗꯨ ꯂꯧꯊꯔꯒ ꯑꯇꯣꯞꯄ ꯃꯐꯝꯗ ꯍꯣꯟꯗꯣꯛ ꯍꯣꯟꯖꯤꯟ ꯇꯧꯕꯗ ꯁꯤꯖꯤꯟꯅꯕ ꯇꯤꯝꯄꯔ ꯇ꯭ꯔꯛ ꯑꯅꯤ ꯑꯃꯁꯨ ꯐꯥꯔꯦ ꯍꯥꯏꯅ ꯄꯨꯂꯤꯁꯀꯤ ꯄꯥꯎ ꯑꯃꯅ ꯍꯥꯏꯔꯤ꯫ ꯃꯅꯤꯄꯨꯔ ꯄꯨꯂꯤꯁꯀꯤ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯅ ꯍꯥꯏꯔꯤꯕꯅ, ꯃꯄꯥꯟꯗꯒꯤ ꯎꯟꯒꯤ ꯕꯣꯛꯁꯇ ꯍꯥꯞꯂꯒ ꯉꯥ ꯄꯨꯔꯛꯈꯤꯕ ꯇ꯭ꯔꯛ ꯑꯗꯨ ꯉꯔꯥꯡ ꯑꯉꯟꯕꯗ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯕ ꯃꯍꯥꯔꯥꯇꯤ ꯑꯃꯁꯨꯡ ꯐꯩꯗꯤꯡꯒꯥ ꯑꯅꯤꯒꯤ ꯂꯣꯟꯅꯕ ꯖꯒꯥꯗꯒꯤ ꯍꯥꯏꯖꯦꯛ ꯇꯧꯈꯤꯕꯅꯤ꯫ ꯊꯧꯗꯣꯛ ꯑꯗꯨꯗ ꯆꯦꯟꯅꯕꯗꯒꯤ ꯐꯥꯔꯕ ꯃꯤꯑꯣꯏꯁꯤꯡ ꯑꯗꯨꯗꯤ ꯏꯝꯐꯥꯜ ꯏꯁ ꯗꯤꯁꯇ꯭ꯔꯤꯛꯀꯤ ꯌꯥꯏꯔꯤꯄꯣꯛ ꯂꯥꯏꯃꯅꯥꯏꯗꯒꯤ ꯕꯣꯔꯤꯁ ꯁꯒꯣꯜꯁꯦꯝ, ꯆꯍꯤ 25, ꯊꯧꯕꯥꯜ ꯗꯤꯁꯇ꯭ꯔꯤꯛꯀꯤ ꯌꯥꯏꯔꯤꯄꯣꯛ ꯕꯤꯁꯅꯨ ꯅꯍꯥ ꯃꯌꯥꯏ ꯂꯩꯀꯥꯏꯗꯒꯤ SH ꯍꯦꯔꯣꯖꯤꯠ ꯁꯔꯃ, ꯆꯍꯤ 32, ꯕꯤꯁꯅꯨꯄꯨꯔ ꯗꯤꯁꯇ꯭ꯔꯤꯛꯀꯤ ꯁꯥꯕꯜ ꯑꯋꯥꯡ ꯂꯩꯀꯥꯏꯗꯒꯤ ꯑꯁꯦꯝ ꯑꯃꯔ ꯃꯩꯇꯩ, ꯆꯍꯤ 20, ꯑꯃꯁꯨꯡ ꯏꯝꯐꯥꯜ ꯏꯁꯀꯤ ꯌꯥꯏꯔꯤꯄꯣꯛ ꯇꯨꯂꯤꯍꯜꯗꯒꯤ MD Salman ꯈꯥꯟ ꯀꯧꯏ꯫ ꯃꯈꯣꯏꯅ ꯍꯥꯏꯖꯦꯛ ꯇꯧꯈꯤꯕ ꯇ꯭ꯔꯛ ꯑꯗꯨ ꯌꯥꯎꯅ ꯎꯟꯗ ꯍꯥꯞꯂꯒ ꯄꯨꯔꯛꯄ ꯉꯥꯁꯤꯡ ꯑꯗꯨꯕꯨ ꯔꯤꯀꯣꯚꯔ ꯇꯧꯔꯦ꯫ ꯃꯈꯥ ꯇꯥꯅ ꯉꯥꯒꯤ ꯕꯣꯛꯁꯁꯤꯡ ꯑꯗꯨ ꯍꯥꯏꯖꯦꯛ ꯇꯧꯔꯛꯈꯤꯕ ꯇ꯭ꯔꯛ ꯑꯗꯨꯗꯒꯤ ꯂꯧꯊꯣꯛꯂꯒ ꯑꯇꯣꯞꯄ ꯃꯐꯝꯗ ꯄꯨꯊꯣꯛ ꯄꯨꯁꯤꯟ ꯇꯧꯕꯗ ꯁꯤꯖꯤꯟꯅꯕ ꯇꯥꯇꯥ ꯇꯤꯝꯄꯔ ꯑꯅꯤ ꯌꯥꯎꯅ ꯒꯥꯔꯤ ꯑꯗꯨꯒꯤ ꯗ꯭ꯔꯥꯏꯚꯔ ꯑꯃꯁꯨꯡ ꯍꯦꯟꯗꯤꯃꯦꯟ ꯐꯥꯔꯦ꯫ ꯐꯥꯔꯕꯁꯤꯡ ꯑꯗꯨꯗꯤ ꯕꯤꯁꯅꯨꯄꯨꯔ ꯗꯤꯁꯇ꯭ꯔꯤꯛꯀꯤ ꯇꯣꯔꯕꯨꯡ ꯕꯪꯂꯥꯗꯒꯤ ꯄꯨꯈ꯭ꯔꯝꯕꯝ ꯃꯨꯈꯦꯁ, ꯆꯍꯤ 23, ꯏꯝꯐꯥꯜ ꯏꯁ ꯗꯤꯁꯇ꯭ꯔꯤꯛꯀꯤ ꯌꯥꯏꯔꯤꯄꯣꯛ ꯅꯨꯡꯒꯥꯏꯄꯣꯛꯄꯤ ꯃꯃꯥꯡ ꯂꯩꯀꯥꯏꯗꯒꯤ ꯋꯥꯏꯈꯦꯝ ꯕꯤꯖꯦꯟ, ꯆꯍꯤ 31, ꯑꯃꯁꯨꯡ ꯂꯩꯀꯥꯏ ꯑꯁꯤꯃꯛꯇꯗꯒꯤ ꯂꯧꯀ꯭ꯔꯥꯛꯄꯝ ꯁꯤꯇꯜꯖꯤꯠ, ꯆꯍꯤ 32 ꯀꯧꯏ ꯍꯥꯏꯔꯤ꯫ ꯄꯥꯎꯒꯤ ꯃꯔꯛ ꯊꯠꯅ ꯂꯣꯌꯥꯂꯝ ꯏ-ꯄꯥꯎ ꯇꯥꯕꯤꯔꯤꯕ ꯈꯨꯗꯤꯡꯃꯛꯅ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯗꯨꯅ ꯁꯕꯁꯀ꯭ꯔꯥꯏꯕꯔ ꯃꯁꯤꯡ ꯍꯦꯟꯒꯠꯍꯟꯕꯗ ꯑꯗꯣꯝꯁꯨ ꯃꯇꯦꯡ ꯄꯥꯡꯕꯤꯌꯨ꯫ ꯑꯔꯣꯏꯕꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯇꯣꯔꯕꯨꯡ ꯑꯃꯁꯨꯡ ꯐꯩꯒꯥꯛꯆꯥꯎ ꯏꯈꯩꯗ ꯄꯥꯝꯕꯩꯅ ꯂꯨꯆꯤꯡꯕ UNLFꯀꯤ ꯗꯤꯖꯤꯒꯅꯦꯇꯦꯗ ꯀꯦꯝꯞ ꯊꯝꯂꯕ ꯈꯛꯇꯗ ꯈꯨꯟꯖꯥꯁꯤꯡ ꯅꯦ ꯇꯥꯅ ꯂꯩꯕ ꯉꯝꯒꯅꯤ ꯍꯥꯏꯅ ꯏꯄꯣꯝꯅ ꯐꯣꯡꯗꯣꯛꯈ꯭ꯔꯦ꯫ ꯗꯦꯜꯂꯤꯗꯒꯤ ꯁꯥꯟꯇꯤꯒꯤ ꯄꯥꯎꯖꯦꯜ ꯄꯨꯗꯨꯅ ꯁꯥꯏꯀꯜ ꯊꯧꯔꯛꯈꯤꯕ ꯃꯥꯂꯦꯝ ꯊꯣꯉꯥꯝ ꯉꯁꯤ ꯀꯪꯂꯥꯗ ꯊꯨꯡꯈ꯭ꯔꯦ꯫ ꯇꯣꯔꯕꯨꯡꯒꯤ ꯑꯦꯇꯦꯛꯇ ꯆꯦꯟꯅꯕ ꯀꯨꯀꯤ ꯇꯦꯔꯣꯔꯤꯁꯠꯁꯤꯡ ꯑꯦꯛꯁꯟ ꯂꯧꯒꯅꯤ, ꯔꯤꯁꯦꯇꯜꯃꯦꯟꯠ ꯃꯈꯥ ꯆꯠꯊꯍꯜꯂꯒꯅꯤ ꯍꯥꯏꯅ GRꯅ ꯐꯣꯡꯗꯣꯔꯛꯂꯤ꯫ ꯃꯇꯥꯡ ꯑꯁꯤꯗ ꯂꯣꯌꯥꯂꯝ ꯏ-ꯄꯥꯎꯅ ꯅꯨꯃꯤꯗꯥꯡꯒꯤ ꯄꯥꯎ ꯄꯤꯕ ꯂꯣꯏꯖꯔꯦ꯫ ꯇꯥꯕꯤꯔꯤꯕ ꯈꯨꯗꯤꯡꯃꯛꯄꯨ ꯑꯃꯨꯛꯀ ꯍꯟꯅ ꯈꯨꯔꯨꯝꯖꯔꯤ꯫